ꯅꯨꯡꯁꯤꯈꯤ, ꯅꯨꯡꯁꯤꯔꯤ꯫ ꯑꯩ ꯃꯍꯥꯛꯇꯕꯨ ꯉꯁꯤꯁꯨ ꯈꯜꯂꯤ꯫ ꯃꯍꯥꯛꯇꯨꯅꯤ ꯑꯩꯒꯤꯅꯦ ꯍꯥꯏꯗꯨꯅ ꯉꯁꯤ ꯐꯥꯎꯕ ꯊꯃꯣꯏꯁꯤꯗ ꯂꯥꯠꯇꯨꯅ ꯊꯝꯂꯤꯕ ꯃꯤꯁꯛꯇꯨꯁꯨ꯫ ꯑꯗꯨꯕꯨ ꯃꯥꯗꯤ ꯊꯪꯅꯕ ꯃꯤꯀꯨꯞꯇ ꯃꯤꯒꯤ ꯍꯦꯛꯇꯃꯛ ꯑꯣꯏꯈꯤꯔꯝꯃꯦ꯫ ꯑꯩꯈꯣꯏꯅ ꯈ꯭ꯋꯥꯏꯗꯒꯤ ꯅꯨꯡꯁꯤꯕ ꯃꯤꯗꯨꯅ ꯍꯦꯜꯂꯦ ꯑꯩꯈꯣꯏꯕꯨ ꯑꯗꯨꯛꯀꯤ ꯃꯇꯤꯛ ꯋꯥꯍꯟꯕ꯫ ꯑꯩꯈꯣꯏꯅ ꯈ꯭ꯋꯥꯏꯗꯒꯤ ꯄꯥꯝꯖꯕ ꯃꯤꯑꯣꯏꯗꯨꯅ ꯍꯦꯜꯂꯦ ꯃꯈꯣꯏꯕꯨ ꯈ꯭ꯋꯥꯏꯗꯒꯤ ꯍꯦꯟꯅ ꯐꯪꯕ ꯋꯥꯕ꯫ ꯃꯤꯠꯀꯨꯞ ꯈꯨꯗꯤꯡ, ꯄꯨꯡꯖꯥ ꯈꯨꯗꯤꯡ ꯉꯁꯤꯁꯨ ꯅꯪꯇꯕꯨ ꯎꯅꯤꯡꯂꯤ꯫ ꯎꯅꯅꯕꯁꯨ ꯀꯌꯥꯔꯛ ꯍꯣꯠꯅꯖꯩ꯫ ꯑꯗꯨꯕꯨ ꯃꯤꯑꯣꯏꯕꯅ ꯂꯣꯠꯀꯦ ꯈꯟꯅ ꯂꯣꯠꯈ꯭ꯔꯕꯗꯤ ꯐꯪꯕ ꯌꯥꯝꯅ ꯋꯥꯏ꯫ ꯋꯥꯔꯕ ꯑꯃꯗꯤ ꯅꯨꯡꯉꯥꯏꯕ ꯃꯇꯝ ꯈꯨꯗꯤꯡꯃꯛꯇ ꯑꯩꯈꯣꯏꯅ ꯈ꯭ꯋꯥꯏꯗꯒꯤ ꯅꯨꯡꯁꯤꯖꯔꯤꯕ ꯃꯍꯥꯛꯇꯣ ꯑꯗꯨꯃꯛ ꯅꯤꯡꯁꯤꯡꯒꯅꯤ, ꯑꯗꯨꯃꯛ ꯃꯤꯠꯃꯥꯡꯗ ꯂꯩꯒꯅꯤ꯫ ꯑꯩꯒꯤ ꯃꯔꯨꯞꯁꯤꯡꯅꯗꯤ ꯍꯥꯏꯌꯦ, "ꯚꯥꯏ, just move on." ꯑꯗꯨꯕꯨ ꯃꯣꯏꯅ ꯈꯪꯗꯦ, ꯃꯨꯚ ꯑꯣꯟ ꯍꯥꯏꯕ ꯃꯌꯦꯛ ꯇꯔꯨꯛꯅ ꯁꯥꯔꯤꯕ ꯇꯦꯜꯂꯕ ꯋꯥꯍꯩ ꯑꯅꯤꯁꯦ ꯍꯥꯏꯗꯣꯛꯄꯗꯗꯤ ꯌꯥꯝ ꯂꯥꯏ, ꯑꯗꯨꯕꯨ ꯊꯕꯛ ꯑꯣꯏꯅ ꯄꯥꯡꯊꯣꯛꯄꯗꯗꯤ ꯌꯥꯝ ꯂꯨꯏ ꯍꯥꯏꯕꯁꯦ ꯃꯣꯏꯅꯗꯤ ꯈꯪꯗꯦ꯫